ꯇꯥꯏꯕꯪ ꯄꯨꯟꯁꯤ ꯑꯆꯪꯕ ꯑꯣꯏꯔꯤꯉꯩ ꯆꯪꯂꯨꯔꯕꯁꯨ ꯐꯠꯇ꯭ꯔꯕ ꯑꯄꯥꯛꯄ ꯂꯝꯕꯤꯗꯣ ꯄꯨꯟꯁꯤꯒꯤ ꯑꯔꯣꯏꯕ ꯃꯇꯝꯅ ꯂꯥꯛꯂꯕ ꯃꯇꯝꯗꯨꯗꯗꯤ ꯆꯪꯖꯧ ꯅꯤꯖꯧ ꯍꯥꯏꯔꯤꯌꯦ ꯇꯥꯏꯕꯪ ꯅꯪꯒꯤ ꯊꯋꯥꯏꯅ ꯃꯄꯨ ꯃꯥꯒꯤ ꯈꯨꯌꯥꯈꯥꯗ ꯂꯩꯔꯥꯡ ꯂꯩꯅꯝ ꯑꯣꯏꯅ ꯇꯤꯜꯍꯟꯕꯤꯌꯨ ꯍꯥꯏꯅ ꯇꯥꯏꯕꯪ ꯂꯝꯕꯤ ꯑꯆꯨꯝꯕꯗꯤ ꯃꯤꯡꯆꯠ ꯎꯔꯣꯡ ꯈꯤꯜꯂꯝꯕꯅꯤ ꯑꯁꯤ ꯂꯝꯕꯤ ꯑꯆꯨꯝꯕꯗꯤ ꯃꯄꯨ ꯃꯥꯒꯤ ꯈꯨꯌꯥꯈꯥꯗ ꯇꯤꯟꯖꯕꯅꯤ ꯂꯩꯔꯥꯡ ꯂꯩꯔꯥꯡ ꯑꯣꯏꯅ ꯃꯂꯌꯥꯅ ꯃꯆꯥꯕꯨ ꯅꯨꯡꯁꯤꯅ ꯅꯥꯟꯕꯤꯗꯨꯅ ꯍꯥꯏꯔꯛꯂꯝꯃꯤ ꯃꯃꯥꯒꯤ ꯁꯅꯥ ꯅꯪꯕꯨ ꯅꯊꯟꯇ ꯂꯩꯕ꯭ꯔꯣ ꯀꯅꯥꯒ ꯂꯩꯃꯤꯟꯅꯔꯛꯄꯒꯦ ꯑꯗꯨꯕꯨꯔ ꯃꯃꯥ ꯃꯊꯟꯇ ꯂꯩꯇꯤꯌꯦ ꯑꯩꯁꯦ ꯃꯥꯃꯣꯁꯨ ꯅꯦꯅꯦꯁꯨ ꯑꯇꯣꯟꯁꯨ ꯑꯩꯒ ꯄꯨꯟꯅ ꯂꯩꯕ ꯑꯗꯨꯒꯅꯦ ꯄꯄꯥꯁꯨ ꯁꯅꯥꯊꯣꯏꯅ ꯄꯄꯥ ꯍꯥꯏꯔꯛꯄꯗꯨꯗ ꯃꯂꯌꯥꯗꯣ ꯁ꯭ꯋꯥꯏ ꯂꯥꯎꯈ꯭ꯔꯦ ꯀꯔꯤ ꯍꯥꯏꯕ ꯊꯣꯏ ꯄꯄꯥ ꯍꯥꯏꯕ ꯄꯄꯥꯗꯣ ꯌꯨꯝꯗ ꯂꯥꯛꯑꯦ ꯃꯥꯅꯅꯦ ꯄꯄꯥꯒꯤ ꯊꯣꯏꯕꯤ ꯃꯃꯥ ꯀꯗꯥꯏ ꯆꯠꯈ꯭ꯔꯒꯦ ꯍꯪꯕ ꯑꯩꯅꯅꯦ ꯃꯃꯥꯒ ꯕꯨꯕꯣꯛꯀꯗꯤ ꯑꯩ ꯃꯊꯟꯇ ꯍꯨꯟꯗꯣꯛꯑꯝꯃꯒ ꯁꯤꯈ꯭ꯔꯦ ꯍꯥꯏꯕ ꯑꯗꯣ ꯄꯄꯥꯗꯣ ꯌꯥꯝ ꯀꯞꯄꯤ ꯃꯃꯥ ꯀꯧꯔꯒ ꯃꯂꯌꯥ ꯅꯪꯕꯨ ꯀꯗꯥꯏꯗ ꯂꯩꯒꯦ ꯍꯥꯏꯔꯒꯅꯦ ꯀꯥ ꯃꯅꯨꯡꯗ ꯆꯪꯉꯒꯅꯦ ꯀꯣꯏꯊꯤ ꯊꯤꯔꯤꯕ ꯃꯃꯥꯁꯦ ꯄꯄꯥꯅ ꯑꯩ ꯍꯜꯂꯛꯑꯦ ꯂꯥꯛꯑꯣ ꯍꯥꯏꯗꯅ ꯅꯃꯥ ꯅꯆꯥꯕꯨꯅꯦ ꯊꯥꯗꯣꯛꯑꯒ ꯑꯃꯨꯛ ꯍꯟꯅ ꯆꯠꯂꯔꯣꯏꯌꯦ ꯀꯥꯏꯅ ꯌꯥꯝ ꯍꯥꯏꯍꯧꯕꯅꯤ ꯑꯩꯉꯣꯟꯗꯁꯨ ꯀꯣꯜꯂꯒ ꯌꯥꯝ ꯀꯞꯄꯤ ꯄꯄꯥ ꯂꯥꯜꯂꯦꯅ ꯍꯟꯖꯟ ꯑꯗꯨꯝ ꯍꯥꯏꯔꯒ ꯀꯞꯄꯤ ꯍꯧꯖꯤꯛꯁꯨꯅꯦ ꯌꯥꯝ ꯀꯞꯍꯧꯋꯤ ꯑꯩꯕꯨ ꯀꯧꯔꯒ ꯅꯨꯡꯉꯥꯏꯇꯖꯥꯠꯅꯤꯉꯣ ꯃꯃꯥ ꯄꯄꯥꯗꯣ ꯅꯨꯡꯁꯤꯖꯥꯠꯅꯤ ꯃꯆꯥꯒꯤ ꯋꯥꯗ ꯇꯥꯕꯗ ꯃꯂꯌꯥꯗꯣ ꯑꯁꯤ ꯂꯩꯕꯥꯛꯇꯨꯗ ꯅꯣꯡ ꯈꯣꯡꯕꯒꯨꯝ ꯀꯞꯂꯛꯏ ꯊꯣꯏꯕꯤ ꯄꯄꯥꯅ ꯃꯃꯥꯕꯨ ꯁꯥꯎꯕ꯭ꯔꯥ ꯃꯂꯌꯥꯗꯨ ꯀꯞꯅ ꯑꯃꯨꯛꯁꯨ ꯃꯈꯥ ꯇꯥꯔꯛꯏ ꯑꯩꯕꯨ ꯑꯔꯧꯕ ꯉꯥꯏꯖꯔꯝꯕꯅꯤ ꯏꯃꯥ ꯏꯆꯥ ꯅꯪꯒꯤ ꯆꯥꯎꯔꯕ ꯌꯨꯝꯗꯨꯗ ꯌꯦꯡꯈꯤꯕꯅꯤ ꯃꯤꯀꯨꯞ ꯀꯥꯡꯗ ꯅꯪꯒꯤ ꯃꯥꯏꯀꯩꯗꯕꯨ ꯑꯗꯨꯕꯨ ꯅꯨꯡꯗꯝ ꯃꯃꯥꯒꯤ ꯅꯨꯡꯗꯝ ꯈꯣꯜꯅ ꯈꯟꯈꯤꯕꯅ ꯃꯄꯣꯛ ꯊꯤꯅ ꯄꯣꯛꯂꯨꯕꯅ ꯁꯤꯃꯥꯅ ꯇꯦꯟꯃꯟꯈꯤꯕꯅ ꯉꯥꯏꯁꯤ ꯉꯥꯏꯉꯝꯗ ꯈꯥꯡꯁꯤ ꯀꯥꯡꯉꯝꯗ ꯉꯥꯏꯅꯤꯡꯅ ꯍꯜꯂꯦ ꯑꯗꯨꯃꯛ ꯃꯄꯣꯛꯁꯤꯒꯤ ꯑꯣꯏꯅ ꯑꯃꯨꯛ ꯍꯜꯂꯕ ꯌꯥꯔꯣꯏꯗꯕ ꯑꯔꯣꯏꯕ ꯂꯝꯕꯤꯗ ꯊꯝꯅ ꯍꯟꯗꯛ ꯃꯄꯣꯛꯁꯤꯒꯤꯗꯤ ꯅꯨꯡꯁꯤꯖꯕ ꯅꯍꯥꯛꯀꯤ ꯁꯦꯕꯥ ꯃꯇꯣꯟꯂꯣꯝꯗꯔꯤ ꯍꯌꯦꯡ ꯑꯔꯣꯏꯕ ꯃꯇꯝꯗ ꯂꯥꯛꯂꯕꯗ ꯅꯍꯥꯛꯀꯤ ꯉꯥꯏꯖꯔꯝꯒꯦ ꯂꯥꯏꯕꯛ ꯊꯤꯕꯤ ꯏꯄꯨꯔꯣꯏꯕꯒꯤ ꯃꯐꯝꯗ ꯀꯦꯖ ꯅꯧꯖ ꯐꯪꯖꯗ꯭ꯔꯕꯤ ꯅꯍꯥꯛꯀꯤ ꯃꯂꯌꯥꯅ ꯁꯥꯕꯤ ꯆꯥꯃꯅ ꯁꯤꯔꯒ ꯁꯅꯧ ꯆꯥꯃꯅ ꯉꯥꯏꯅ ꯆꯤꯡ ꯁꯅꯧ ꯆꯥꯃꯅ ꯁꯤꯔꯒ ꯁꯥꯕꯤ ꯆꯥꯃꯅ ꯉꯥꯏꯅ ꯆꯤꯡ ꯑꯁꯤ ꯑꯆꯪ ꯑꯅꯤꯒꯤ ꯂꯪꯙꯥꯏ ꯆꯤꯡ ꯈꯝꯅꯨꯡ ꯁꯋꯥ ꯑꯁꯤ ꯑꯊꯤꯛ ꯃꯀꯣꯏ ꯅꯤꯉꯣꯜ ꯆꯤꯡꯖꯤꯟꯗ ꯅꯨꯡꯁꯤꯕ ꯅꯍꯥꯛꯀꯤ ꯁꯣꯟꯊꯔꯕ ꯍꯛꯆꯥꯡꯗꯣ ꯈꯨꯖꯦꯡ ꯄꯥꯂꯣꯏꯅꯖꯒꯦ ꯂꯥꯏꯕꯛ ꯊꯤꯔꯕꯤ ꯃꯂꯌꯥꯅ ꯎꯖꯒꯦꯀꯣ ꯄꯨꯟꯁꯤꯒꯤ ꯑꯔꯣꯏꯕ ꯄꯟꯊꯨꯡꯗꯨ ꯐꯥꯎ ꯇꯝꯅ ꯍꯟꯗꯛ ꯃꯄꯣꯛꯁꯤꯒꯤꯗꯤ ꯀꯥꯏꯅꯔꯁꯤꯀꯣ ꯕꯤꯗꯥꯏ ꯑꯁꯨꯝꯅ ꯃꯂꯌꯥ ꯃꯄꯨꯔꯣꯏꯕ ꯏꯕꯣꯆꯧꯕꯕꯨ ꯕꯤꯗꯥꯏ ꯄꯤꯔꯛꯂꯦ ꯃꯂꯌꯥꯗꯣ ꯀꯞꯄ ꯃꯈꯩ ꯀꯞꯂꯨꯔꯒ ꯃꯆꯥꯕꯨ ꯑꯃꯨꯛ ꯆꯦꯠꯅ ꯀꯣꯟꯁꯤꯟꯈ꯭ꯔꯦ ꯃꯆꯥꯕꯨ ꯅꯨꯡꯁꯤꯅ ꯅꯥꯟꯕꯤꯔꯒ ꯃꯃꯥꯒꯤ ꯊꯣꯏ ꯏꯃꯥ ꯏꯆꯥꯒꯤ ꯂꯥꯏꯕꯛꯁꯤ ꯑꯣꯟꯊꯣꯛꯅꯁꯨ ꯊꯤꯈ꯭ꯔꯦꯗꯀꯣ ꯅꯨꯡꯗꯝ ꯃꯃꯥꯅ ꯑꯁꯨꯛ ꯊꯤꯅ ꯇꯝꯕꯤꯔꯝꯂꯤꯕ ꯀꯩꯒꯤꯅꯤ ꯅꯪꯒꯤ ꯄꯄꯥꯒꯤ ꯃꯅꯥꯛꯇ ꯁꯦꯠꯅꯤꯡꯕꯗ ꯁꯦꯠ ꯆꯥꯅꯤꯡꯕꯗ ꯆꯥ ꯀꯦꯅ ꯃꯧꯅ ꯅꯨꯡꯉꯥꯏꯅ ꯂꯩꯖꯒꯗꯕꯅꯤ ꯑꯗꯨꯕꯨ ꯏꯆꯥ ꯊꯣꯏꯕꯤꯒ ꯃꯃꯥꯒꯗꯤ ꯂꯥꯏꯕꯛ ꯊꯤꯕꯅꯤꯅ ꯄꯄꯥꯒꯁꯨ ꯅꯧꯅ ꯁꯦꯠꯅ ꯈꯥꯏꯅꯔꯦ ꯑꯃꯨꯛ ꯍꯟꯅ ꯅꯪꯒꯤ ꯄꯄꯥꯒꯤ ꯅꯥꯛꯇ ꯍꯟꯕ ꯌꯥꯔꯣꯏ ꯄꯨꯟꯁꯤ ꯆꯨꯞꯄꯒꯤ ꯑꯣꯏꯅ ꯄꯄꯥꯒ ꯂꯩꯃꯤꯟꯅꯕ ꯐꯪꯂꯔꯣꯏ ꯑꯁꯤ ꯍꯥꯏꯗꯨꯅ ꯃꯆꯥꯕꯨ ꯆꯦꯠꯅ ꯀꯣꯟꯗꯨꯅ ꯀꯞꯂꯤ ꯁꯅꯥꯊꯣꯏ ꯃꯃꯥꯕꯨ ꯅꯨꯡꯁꯤꯅ ꯌꯦꯡꯂꯒ ꯃꯈꯨꯠ ꯃꯆꯥꯗꯨꯅ ꯃꯃꯥꯒꯤ ꯇꯥꯔꯛꯂꯤꯕ ꯃꯄꯤꯗꯣ ꯇꯩꯊꯣꯛꯄꯤꯔꯝꯃꯤ ꯃꯃꯥ ꯀꯞꯀꯅꯣ ꯃꯃꯥ ꯀꯞꯀꯅꯣ ꯍꯥꯏꯕꯅꯤ ꯃꯤꯅ ꯀꯞꯀꯅꯣ ꯍꯥꯏꯔꯒ ꯁꯨꯝ ꯀꯞꯄꯤ ꯃꯃꯥꯕꯨ ꯊꯦꯝꯅ ꯀꯤꯁꯤꯟꯅꯔꯤ ꯑꯩꯒꯤ ꯃꯃꯥꯗꯤ ꯅꯨꯡꯁꯤꯕꯤꯅꯤ ꯃꯁꯛ ꯐꯖꯕꯤꯅꯤ ꯑꯩꯗꯤ ꯍꯣꯔꯦꯟ ꯃꯃꯥꯒ ꯇꯨꯝꯅꯤ ꯃꯆꯥꯒꯤ ꯃꯇꯧꯗꯣ ꯌꯦꯡꯖꯔꯒ ꯃꯂꯌꯥꯗꯨ ꯅꯣꯛꯂꯛꯏ ꯍꯣꯏꯁꯦ ꯃꯃꯥꯒ ꯇꯨꯝꯊꯣꯛꯇꯣꯏꯅꯤ ꯁꯤꯗꯒꯤꯗꯤ ꯃꯃꯥꯅ ꯏꯆꯥꯕꯨ ꯁꯨꯡꯊꯥ ꯊꯥꯗꯣꯛꯑꯔꯣꯏ ꯑꯁꯤ ꯂꯩꯕꯥꯛꯁꯤꯗꯅꯦ ꯃꯃꯥꯅꯦ ꯕꯨꯕꯣꯛꯅꯦ ꯅꯆꯥ ꯊꯣꯏꯕꯤꯅꯤ ꯑꯩꯈꯣꯏ ꯑꯍꯨꯝ ꯅꯨꯡꯉꯥꯏꯅ ꯂꯩꯔꯗꯣꯏꯅꯤ ꯁꯤ ꯏꯆꯥ ꯋꯥꯔꯝꯂꯅꯤ ꯄꯣꯊꯥꯔꯣꯁꯦ ꯑꯉꯧꯕ ꯐꯤꯗꯥ ꯃꯊꯛꯇꯨꯗ ꯍꯤꯞꯊꯍꯜꯂꯝꯃꯤ ꯁꯅꯥꯊꯣꯏꯗꯣ ꯑꯉꯧꯕ ꯐꯤꯗꯥ ꯃꯊꯛꯇꯨꯗ ꯂꯨꯡꯅ ꯍꯤꯞꯂꯒ ꯇꯤꯡꯂꯤ ꯌꯥꯡꯂꯤꯗꯨꯅ ꯁꯥꯟꯅꯔꯤ ꯃꯃꯣꯟꯀꯁꯨ ꯅꯣꯛꯂꯤ ꯉꯁꯥꯏꯗꯒꯤ ꯃꯃꯧꯒ ꯃꯁꯨꯒꯒꯤ ꯃꯇꯧ ꯌꯦꯡꯗꯨꯅ ꯂꯩꯔꯤꯕꯤ ꯃꯃꯥ ꯏꯕꯦꯝꯃ ꯊꯃꯣꯏ ꯀꯥꯏꯈ꯭ꯔꯦ ꯃꯄꯨꯛꯅꯤꯡꯗ ꯇꯨꯃꯤꯟꯅ ꯈꯜꯂꯝꯃꯤ ꯑꯣꯟꯊꯣꯛꯄꯅꯤꯗ ꯑꯣꯟꯊꯣꯛꯅꯁꯨ ꯅꯨꯡꯗꯝ ꯊꯤꯕ ꯍꯥꯏꯕꯗꯨ ꯑꯣꯏꯔꯦꯗꯀꯣ ꯍꯦ ꯇꯥꯏꯕꯪ ꯁꯦꯝꯕ ꯃꯄꯨ ꯏꯁꯨꯒ ꯏꯃꯧꯒꯒꯤ ꯃꯇꯧꯁꯦ ꯅꯅꯥꯏꯕꯨ ꯀꯌꯥꯝ ꯀꯨꯏꯅ ꯌꯦꯡꯗꯨꯅ ꯈꯥꯡꯈꯣ ꯍꯥꯏꯕꯅꯣ ꯑꯩꯕꯨꯗꯤ ꯑꯍꯜ ꯃꯇꯝ ꯑꯣꯏꯕꯒꯤ ꯄꯨꯟꯁꯤ ꯂꯣꯏꯕꯅꯤ ꯈꯜꯂꯒꯦ ꯑꯗꯨꯒ ꯏꯃꯧꯒ ꯏꯁꯨꯒꯒꯤ
mayon chongkhalakpada ngaijaribani asuknauna putsi pikhamnahanba asuknauna sena khainahanba mamang mapukta makhoina kari pap torubanano ai khanpham khangdre ai jamamnani mawa mapuroibagi manakta kina mauna leijagadaba matam sida sirabani haidana tawrinine se thokna ningamde da ko aibo mani masi punamak ai jana thokanben ai jana image chawba nangi nupiga nachaga gi matause yingba ngamdreni imabo asi lebaksida kana slaitraba yumdada nang nungaina layuko image chawba nang nungaina layu asuna machabu ninda tawduna thamoi nungda lona kapchari mamobu nungsin yenglaga tamnam khairaklami image bema karisu khaluranu ichasidi laibangna tamba haibaduni isudi waramlani ngasai mabu mage khuyada kajaki bairang lerang singdo puro isugi hoima malaya do tamna hagotkhre aduga hairang lerang singdo puraktuna machagi mamangda thami hairang lerang singdo bada sanathoido yamna harauna bubo sidi yamna phajaina yam hauni bubo ayam janinge haubane isugi ngaktani zaro se leisi su sinbige se asunda sanathoido sargagi hauraba hairang singdo jari Fazareda aigi isuse ngasidi sargada satpa fajakraba lairangse isuna chinbada onthokna pakchakre asumna masuma ben harauna nokminari sanathoi magi bobokto matam kuina udraba masabu ujabada haraujari adubu magi thamoidunadi yadri mafamduda sanathoina lakpado magi masu thoibido asi laibak sina lakhaningdri masubu asibagi thawai oina leibado pamdri leheningni taibang panda magi masu thoibido sanahaningi chen chongduna masung mamanabi kayaka ahingba achangba thawai oina mapa macha harau momonokna hingminabado yingjaningbani asi lebak sidagi adubu pumnamak tayonare asung nauribi egi thoido karigi korong nonga hanbano haina mapu mabo thamoi nungda waraujari waraujabada mangaire karidi upai lei nongdamba bidi bidada magi nongdam kholbo kanana khangba ngamgani kanana uba ngamgani adumak khangbadabani sanathoido magi bobokpu tangak yengjari aduga tapna hare uba haune kari khalino tumina leirido uboki thoibi ubo kari su khandiye isuna buboki nakta lakpagine bubo kharaurini o adu bubo ai keno mahangene karino isuna hangningibo ado nahan bubongna ne aigi mangdala aga piu haibado aduga mina pige tawraga bubokti lairamdrido adu mangkhrido buboki thoibi isugi mangdane bubokna phini ba sarga lakpani aigi sana thoibido ningai jawbido kapchetbido mama sulai sedare mapana su hundok piramle mabugaina su hundok piramle lamja sara ohaure chawraba yumdada aigi thoibi kanaga lerino yenge khana lapani aduda nangi mamo ninega puna laiminarambado adu ubada bubok yam harawi isubu sena birambaduda adudagine bubokse isu thoibi tumlingaida chalhauragi khana adum chatlaba bubo aidine buboki phido kaudana ni puraktreba adu ainane taibang papa dane buboki phi ama piu haiba ado taibang papa na phi piruranu nangi bubokti phi yamna laibani haraiba ado bubo nangi phi leijabro leye asi haiduna sanathoigi wahangduda malaya amadi madem ibimado punna noklami aduga malayana machabu yengduna hanglei mamagi sanathoibi kari hegi mama ngaiko mama wahangi kari wano mama nanga daibang papa haribadubu kanano bima as pangi hegi mama sidi tu asida leibado hanubado marai bakta numi thokpado imai bima hai dene nangbo asi achang leli paliba jiba pumnamakine mapuni hai dene nangbo pumnamakki mapuni ne nangna taibang papa hairibado ado ai khangeba mama sidaba idongna su haiba adumaina aina haiba aidi taibang semba ipai bungo kawba tali taibang papa kawge haiba adudane taibang papa na su yai nangna kawningba kaw hairiba taibang papa na sanathoina makulo masawo ngangeba mayamda targa mama ga mabokado sida nokchari asumna matam khra hokre
ꯊꯋꯥꯏ ꯃꯤꯔꯦꯜ ꯑꯍꯨꯝꯗꯣ ꯑꯁꯤ ꯂꯩꯕꯥꯛꯇꯨꯗ ꯅꯨꯡꯉꯥꯏꯅ ꯂꯦꯟꯈ꯭ꯔꯦ꯫ ꯇꯥꯏꯕꯪ ꯃꯤꯔꯝ ꯂꯦꯟꯗꯅ ꯀꯝꯗꯧꯔꯤ? ꯆꯤꯐ ꯏꯟꯖꯤꯅꯤꯌꯔ ꯏꯕꯣꯆꯧꯕꯗꯣ ꯃꯂꯩꯌꯥ ꯑꯃꯗꯤ ꯃꯥꯒꯤ ꯅꯥꯏꯇꯣꯝ ꯄꯣꯛꯆꯕꯤ ꯃꯆꯥꯅꯨꯄꯤ ꯁꯅꯥꯊꯣꯏꯒ ꯁꯦꯟꯅ ꯈꯥꯏꯅꯕꯒꯤ ꯃꯩꯅ ꯃꯁꯥ ꯄꯨꯝꯕ ꯃꯔꯤ ꯊꯣꯛꯅ ꯆꯥꯛꯂꯤ꯫ ꯌꯦꯡꯂꯨꯕ ꯃꯐꯝ ꯈꯨꯗꯤꯡ, ꯆꯪꯂꯨꯕ ꯃꯐꯝ ꯈꯨꯗꯤꯡ, ꯎꯔꯨꯕ ꯃꯐꯝ ꯈꯨꯗꯤꯡ ꯏꯍꯥꯡꯇ ꯍꯥꯡꯏ꯫ ꯄꯥꯈ꯭ꯔꯕ ꯃꯥꯂꯦꯝ ꯇꯥꯏꯕꯪꯄꯥꯟꯁꯤꯗ ꯃꯥꯒꯤꯅꯤ ꯍꯥꯏꯕꯗ ꯀꯅꯥꯁꯨ ꯂꯩꯇ꯭ꯔꯤ, ꯃꯥꯒꯤ ꯇꯨꯡꯏꯟꯖꯔꯤꯕ ꯃꯃꯤꯗꯨ ꯅꯠꯇꯅ꯫ ꯍꯥꯏꯅꯕ ꯂꯩ ꯎꯔꯛ ꯋꯥꯔꯛ ꯎꯃꯪ ꯋꯥꯃꯪꯗ ꯂꯩꯕ ꯁꯥ ꯀꯩꯁꯤꯡ, ꯆꯤꯡꯌꯥ ꯇꯝꯌꯥꯗ ꯆꯥꯕ ꯁꯟꯕꯤ ꯁꯟꯅꯥꯎꯁꯤꯡ, ꯑꯇꯤꯌꯥꯗ ꯀꯣꯏꯄꯥꯏ ꯄꯥꯏꯕ ꯎꯆꯦꯛ ꯋꯥꯌꯥꯁꯤꯡ ꯐꯥꯎꯕ ꯖꯨꯔꯥ ꯂꯝꯕꯥ ꯆꯥꯛꯇꯥꯃꯤꯟꯅꯩ꯫ ꯑꯗꯨꯕꯨ ꯖꯤꯕꯁꯤꯡꯒꯤ ꯃꯔꯛꯇ ꯑꯊꯣꯏꯕꯅꯤ ꯍꯥꯏꯅꯔꯤꯕ ꯏꯟꯖꯤꯅꯤꯌꯔ ꯏꯕꯣꯆꯧꯕꯒꯤꯗꯤ ꯀꯗꯥꯏꯅꯣ ꯃꯥꯒꯤ ꯂꯝꯕꯥ, ꯀꯗꯥꯏꯅꯣ ꯃꯥꯒꯤ ꯖꯨꯔꯥ, ꯀꯗꯥꯏꯅꯣ ꯃꯥꯒꯤ ꯄꯨꯟꯁꯤ ꯈꯣꯡꯂꯣꯏ? ꯃꯄꯤ ꯀꯥꯏꯅꯔꯕ ꯁꯔꯥꯎꯅ ꯃꯥꯏꯀꯩ ꯁꯂꯥꯏ ꯈꯪꯗ ꯍꯃꯥ ꯈꯣꯡꯕꯒꯨꯝ ꯈꯣꯡꯂꯤ꯫ ꯃꯥꯁꯨ ꯉꯁꯤꯗꯤ ꯃꯇꯝ ꯑꯃꯒꯤ ꯃꯥꯒꯤ ꯈꯣꯡꯂꯣꯏꯁꯤꯡꯕꯨ ꯀꯧꯗꯨꯅ ꯃꯂꯩꯌꯥ, ꯃꯥꯂꯤ, ꯃꯥꯂꯤꯅꯤ, ꯄꯄꯥꯒꯤ ꯊꯣꯏ, ꯄꯄꯥꯒꯤ ꯊꯣꯏꯕꯤ, ꯄꯄꯥꯒꯤ ꯁꯅꯥꯊꯣꯏꯕꯤ ꯑꯁꯨꯝ ꯀꯧꯅ ꯀꯞꯂꯤ꯫ ꯑꯉꯛꯄꯅꯤ ꯃꯤꯑꯣꯏꯕꯒꯤ ꯄꯨꯟꯁꯤ, ꯑꯁꯤꯔ ꯄꯨꯟꯁꯤ ꯍꯥꯏꯕꯗꯣ, ꯑꯁꯤꯔ ꯅꯨꯡꯁꯤꯕ ꯍꯥꯏꯕꯗꯣ, ꯃꯁꯤꯔ ꯁꯦꯟꯅ ꯈꯥꯏꯅ ꯍꯥꯏꯕꯗꯣ꯫ ꯑꯉꯛꯄꯅꯤ ꯅꯪꯒꯤ ꯊꯧꯁꯤꯜ, ꯑꯉꯛꯄꯅꯤ ꯅꯪꯒꯤ ꯊꯧꯔꯥꯡ, ꯑꯉꯛꯄꯅꯤ ꯅꯪꯒꯤ ꯂꯤꯂꯥ, ꯑꯉꯛꯄꯅꯤ ꯅꯪꯒꯤ ꯀꯨꯝꯍꯩ꯫ ꯃꯁꯤꯕꯨ ꯀꯧꯕ꯭ꯔꯥ ꯃꯤꯑꯣꯏꯕ ꯃꯄꯣꯛ? ꯅꯪꯒꯤ ꯀꯔꯤ ꯆꯥꯡꯌꯦꯡꯅꯣ, ꯀꯔꯤꯕꯨꯅꯣ ꯅꯪꯅ ꯄꯥꯝꯂꯤꯕ ꯃꯤꯑꯣꯏꯕ ꯑꯩꯈꯣꯏꯗꯒꯤ? ꯃꯤꯀꯞ ꯃꯤꯔꯥꯎꯈꯣꯜꯗꯨꯔ, ꯍꯔꯥꯎ ꯃꯃꯣꯟ ꯃꯤꯅꯣꯛꯇꯨꯔ, ꯁꯦꯟꯅ ꯈꯥꯏꯅꯕꯗꯨꯔ, ꯃꯄꯥ ꯀꯥꯏꯅꯕꯗꯨꯔ, ꯃꯄꯤ ꯀꯥꯏꯅꯕꯗꯨꯔ? ꯅꯪꯅ ꯌꯦꯡꯅꯤꯡꯂꯤꯕ, ꯅꯪꯅ ꯎꯅꯤꯡꯂꯤꯕ ꯑꯩꯈꯣꯏꯗꯒꯤ ꯁꯦꯟꯅ ꯈꯥꯏꯅꯕꯒꯤ ꯃꯩꯆꯥꯛꯅ ꯆꯥꯛꯂꯕ ꯃꯍꯥꯛꯇꯣ ꯏꯍꯥꯡ ꯍꯥꯡꯂꯤ ꯃꯐꯝ ꯈꯨꯗꯤꯡ, ꯍꯝꯆꯠ ꯍꯝꯕꯣꯏꯅꯔꯦ ꯃꯁꯥ ꯄꯨꯝꯕ꯫ ꯂꯣꯏꯈ꯭ꯔꯦ ꯃꯥꯒꯤꯗꯤ ꯌꯦꯅꯤꯡꯊꯥ, ꯑꯃꯨꯛ ꯍꯟꯅ ꯌꯦꯅꯤꯡꯍꯨꯜꯂꯔꯣꯏ ꯄꯨꯟꯁꯤꯗꯣ꯫ ꯅꯥꯀꯦꯟꯗ ꯀꯧꯕꯤ ꯃꯍꯥꯛꯅ ꯂꯥꯡꯒꯣꯏ ꯆꯟꯈ꯭ꯔꯦ ꯃꯍꯥꯛꯀꯤ ꯃꯥꯏꯀꯩ ꯈꯨꯗꯤꯡ꯫ ꯑꯃꯨꯛ ꯍꯟꯅ ꯑꯅꯧꯕ ꯃꯌꯣꯜ ꯆꯣꯡꯂꯔꯣꯏ꯫ ꯕꯁꯟꯇ ꯔꯤꯇꯨꯅ ꯅꯥꯊꯩꯕꯤꯔꯦ꯫ ꯉꯥꯎꯔꯦ ꯃꯍꯥꯛ, ꯉꯥꯎꯔꯦ, ꯑꯉꯥꯎꯕꯗꯒꯤ ꯍꯦꯟꯅ ꯉꯥꯎꯔꯦ꯫ ꯁꯣꯜꯂꯤ ꯃꯆꯤꯟꯗꯁꯨ ꯂꯦꯞꯇꯨꯅ, ꯃꯂꯩꯌꯥ, ꯊꯣꯏꯕꯤ ꯆꯪꯗꯨꯅꯁꯨ ꯊꯤꯔꯤ ꯃꯐꯝ ꯈꯨꯗꯤꯡ꯫ ꯑꯩꯒꯤ ꯃꯂꯩꯌꯥ, ꯑꯩꯒꯤ ꯁꯅꯥꯊꯣꯏꯕꯤ ꯌꯦꯡꯍꯩꯗ꯭ꯔꯦ ꯃꯇꯧꯗꯣ꯫ ꯋꯥꯡꯂꯕ ꯂꯣꯏꯕꯤ ꯆꯤꯡꯖꯥꯎꯗꯣ ꯃꯅꯤꯡ ꯇꯝꯅ ꯈꯦꯛꯅ ꯂꯥꯎꯅ ꯆꯥꯛꯂꯤꯕ ꯆꯤꯡꯖꯥꯎ ꯈꯣꯟꯕ ꯂꯥꯃꯩꯋꯣ, ꯂꯥꯃꯩ ꯅꯪꯒꯤ ꯃꯩꯁꯥꯗꯤ ꯑꯍꯤꯡ ꯇꯥꯡꯂꯧ ꯂꯩꯅꯥ ꯊꯦꯡ, ꯅꯣꯡꯃꯗꯣꯟ ꯂꯤꯛꯂꯥ ꯃꯥꯅ ꯇꯥꯔꯒ ꯈꯥꯝꯕꯤ ꯅꯪꯒꯤ ꯃꯩꯁꯥ꯫ ꯅꯪꯒꯤ ꯊꯥꯕꯜꯗ ꯉꯥꯎꯖꯕꯤ ꯊꯥꯕꯜꯂꯩꯅ ꯑꯌꯨꯛ ꯅꯨꯡꯊꯤꯜ ꯆꯨꯞꯄ ꯎꯖꯕ ꯐꯪꯗ꯭ꯔꯕ ꯊꯥꯕꯜ ꯃꯥꯒꯤ ꯃꯉꯥꯜꯗꯣ ꯋꯥꯅ ꯆꯥꯛꯅ ꯈꯥꯡꯖꯕ꯫ ꯂꯩꯔꯥꯡꯒꯤ ꯂꯩꯅꯥꯗꯤ ꯏꯈꯨꯏ ꯈꯨꯏ, ꯂꯩꯈꯣꯛ ꯃꯥꯁꯨ ꯏꯔꯣꯏ ꯂꯣꯏ, ꯋꯥꯅ ꯆꯥꯛꯅ ꯈꯥꯡꯖꯔꯤꯕꯤꯅꯤ꯫ ꯃꯇꯝ ꯀꯧꯕꯤ ꯂꯥꯏꯔꯦꯝꯕꯤꯅ ꯂꯦꯞꯄ ꯂꯩꯇꯅ ꯑꯁꯨꯝ ꯆꯠꯈꯤꯕꯅ ꯀꯣꯔꯧꯁꯨ ꯅꯔꯥꯜ ꯋꯥꯏꯔꯛꯂꯤ꯫ ꯂꯣꯏꯕꯤ ꯆꯤꯡꯌꯥ ꯇꯝꯈ꯭ꯔꯦ ꯁꯤꯟꯅꯔꯝꯂꯤ ꯑꯉꯟꯕ ꯃꯍꯥꯛꯅ ꯑꯃꯝꯕ ꯀꯧꯕ ꯃꯐꯝꯗ꯫ ꯑꯍꯤꯡ ꯏꯆꯤꯛ ꯈꯨꯜꯂꯛꯂꯤ, ꯇꯞꯅ ꯃꯦꯡꯅ ꯊꯣꯡꯂꯛꯂꯤ ꯊꯥꯖ ꯀꯧꯕꯤ ꯃꯍꯥꯛꯇꯣ꯫ ꯊꯥꯖ ꯃꯥꯒꯤ ꯃꯉꯥꯜꯅ ꯎꯔꯛ ꯋꯥꯔꯛ ꯅꯥꯔꯛ ꯃꯣꯡꯁꯣꯡ ꯐꯧꯖꯤꯜꯂꯛꯇꯨꯅ ꯃꯥꯡꯍꯟꯈ꯭ꯔꯦ ꯑꯃꯝꯕ ꯀꯧꯕ ꯃꯍꯥꯛꯇꯣ꯫ ꯄꯨꯡꯉꯥꯟ ꯉꯥꯜꯂꯛꯂꯤ ꯃꯥꯂꯦꯝ ꯄ꯭ꯔꯤꯊꯤꯕꯤꯁꯦ ꯊꯥꯖ ꯃꯥꯒꯤ ꯃꯉꯥꯜꯅ꯫ ꯃꯉꯥꯜ ꯃꯥꯕꯨ ꯎꯖꯕꯗ ꯍꯔꯥꯎ ꯃꯣꯃꯣꯟ ꯇꯝꯂꯛꯏ, ꯇꯦꯛꯈꯠꯂꯤ ꯈꯨꯏꯊꯔꯨꯔꯕ ꯂꯩꯔꯥꯡ ꯃꯥꯒꯤ ꯂꯩꯅꯝꯗꯣ꯫ ꯑꯗꯨꯕꯨ ꯏꯟꯖꯤꯅꯤꯌꯔ ꯏꯕꯣꯆꯧꯕꯒꯤ ꯃꯐꯝꯗꯗꯤ ꯑꯍꯤꯡ ꯂꯩꯅꯥ ꯊꯦꯡ, ꯅꯣꯡꯗꯣꯟ ꯂꯤꯛꯂꯥ ꯃꯥꯅ ꯇꯥꯔꯛꯂꯒ ꯍꯦꯟꯅ ꯈꯝꯕꯤ ꯃꯩꯍꯧꯔꯤ꯫ ꯏꯪꯂꯕ ꯃꯥꯒꯤ ꯏꯔꯤꯛꯅ ꯇꯨꯞ ꯇꯥꯔꯛꯂꯕꯗ ꯍꯦꯟꯅ ꯃꯩꯆꯥꯛ ꯍꯥꯞꯂꯔꯤ꯫ ꯃꯦꯡꯂꯕ ꯊꯥꯖ ꯃꯥꯒꯤ ꯃꯉꯥꯜꯕꯨ ꯎꯕꯗ ꯍꯦꯟꯅ ꯃꯩꯁꯥ ꯂꯥꯡꯂꯔꯤ꯫ ꯃꯉꯥꯜꯗꯕꯨ ꯉꯥꯎꯖꯕꯤ ꯊꯥꯕꯜꯂꯩ ꯃꯥꯒꯤ ꯏꯪꯅ ꯅꯨꯡꯁꯤꯔꯕꯤ ꯂꯩꯅꯝꯗꯣ ꯇꯥꯔꯨꯔꯒꯦ꯫ ꯑꯁꯨꯝꯅ ꯋꯥꯅ ꯆꯥꯛꯅ ꯈꯥꯡꯂꯤ ꯅꯨꯄꯥ ꯑꯣꯏꯕ ꯃꯥꯒꯤ ꯊꯃꯣꯏꯗꯣ꯫ ꯀꯔꯤꯒꯤ ꯑꯗꯨꯛ ꯋꯥꯅ ꯈꯥꯡꯕꯅꯣ ꯅꯨꯄꯥ ꯑꯣꯏꯕ ꯅꯍꯥꯛꯄꯨ? ꯁꯤꯡꯉꯦꯜ ꯂꯩꯔꯥꯡꯒ ꯄꯥꯡꯈꯛ ꯑꯣꯏꯕꯤ ꯅꯪꯒꯤ ꯊꯃꯣꯏꯒꯤ ꯃꯕꯦꯝꯃ ꯃꯂꯩꯌꯥ ꯀꯧꯕꯤ ꯑꯣꯜꯂꯕ꯭ꯔꯥ ꯅꯪꯕꯨ ꯉꯁꯤꯗꯤ ꯑꯃꯨꯛ? ꯄꯤꯈꯝꯅꯈ꯭ꯔꯕꯤ ꯃꯍꯥꯛꯅ ꯈꯪꯉꯨ ꯅꯪꯁꯨ ꯌꯥꯏ, ꯈꯪꯕ ꯌꯥꯏ ꯃꯩꯆꯥꯛꯇꯣ, ꯈꯪꯂꯝꯕꯅꯤ ꯃꯩꯆꯥꯛꯇꯣ ꯃꯥꯁꯨ ꯅꯪꯒꯤꯗꯃꯛ꯫ ꯅꯨꯄꯥ ꯅꯪꯅ ꯑꯗꯨꯛ ꯋꯥꯅ ꯈꯥꯡꯕ ꯃꯩꯆꯥꯛꯇꯣ ꯀꯔꯝ ꯈꯪꯂꯝꯒꯅꯤ ꯅꯨꯄꯤ ꯑꯣꯏꯕꯤ ꯃꯍꯥꯛꯅꯗꯤ? ꯑꯁꯨꯝꯅ ꯋꯥꯅ ꯆꯥꯛꯅ ꯈꯥꯡꯂꯤ ꯊꯦꯝꯖꯤꯟꯕꯤꯅꯕ ꯂꯩꯇꯅ ꯀꯩꯗꯅꯣ ꯅꯪꯅ ꯂꯩꯒꯗꯕ? ꯀꯅꯥꯒꯅꯣ ꯅꯪꯒ ꯆꯠꯀꯗꯕ ꯁꯥꯡꯂꯕ ꯄꯨꯟꯁꯤ ꯂꯝꯕꯤꯗꯣ? ꯅꯗꯣꯝ ꯆꯠꯄ ꯉꯝꯒꯗꯧꯔꯤꯕ꯭ꯔꯥ? ꯅꯨꯃꯤꯠꯇꯨ ꯁꯖꯤꯕꯨꯒꯤ ꯅꯣꯡꯃ ꯄꯥꯟꯕ ꯃꯩꯇꯩ ꯏꯐꯨꯔꯨꯞ ꯏꯔꯩꯆꯥꯁꯤꯡꯒꯤ ꯙꯔꯃꯒꯤ ꯑꯣꯏꯕ ꯑꯃꯠꯇ ꯉꯥꯏꯔꯕ ꯆꯩꯔꯥꯎꯕꯅꯤ꯫ ꯃꯊꯦꯜ ꯂꯨꯀꯣꯏꯒꯤ ꯑꯣꯏꯕ ꯁꯖꯤꯕꯨ ꯆꯩꯔꯥꯎꯕ ꯀꯨꯝꯍꯩꯅꯤ꯫ ꯈꯨꯟ ꯈꯨꯗꯤꯡ, ꯂꯩꯀꯥꯏ ꯈꯨꯗꯤꯡ, ꯌꯨꯝ ꯈꯨꯗꯤꯡ ꯃꯊꯦꯜ ꯂꯨꯀꯣꯏ ꯀꯌꯥ ꯂꯥꯡꯗꯨꯅ ꯆꯩꯔꯥꯎꯕ ꯀꯧꯕ ꯀꯨꯝꯍꯩ ꯃꯥꯕꯨ ꯇꯔꯥꯝꯅ ꯑꯣꯛꯂꯤ꯫ ꯍꯩꯔꯥꯡ ꯂꯩꯔꯥꯡ ꯀꯌꯥꯁꯨ ꯍꯔꯥꯎ ꯃꯊꯣꯏ ꯀꯥꯖꯔꯤ꯫ ꯉꯁꯤ ꯀꯧꯕ ꯅꯣꯡꯁꯤꯗ ꯆꯪꯖꯔꯅꯤ
ꯃꯄꯨ ꯃꯥꯒꯤ ꯈꯨꯌꯥꯈꯥꯗ ꯍꯩꯀꯠ ꯂꯩꯀꯠ ꯇꯝꯕꯤꯔꯅꯤ ꯁꯤꯗꯕꯨ ꯂꯥꯏꯅꯤꯡꯊꯧ ꯃꯥꯒꯤ ꯁꯅꯥ ꯁꯪꯒꯥꯏꯗ ꯈꯟꯅ ꯅꯣꯛꯆꯔꯤ ꯃꯥꯏꯊꯣꯡ ꯃꯀꯥ ꯂꯥꯝꯖꯔꯤ ꯁꯤꯡꯉꯦꯜ ꯂꯩꯔꯥꯡ ꯑꯣꯏꯕꯤꯗꯣ ꯇꯥꯎꯖꯤꯡ ꯍꯩꯔꯥꯡ ꯑꯣꯏꯔꯕꯁꯨ ꯏꯕꯣꯆꯧꯕꯗꯣ ꯃꯥꯡꯒꯣꯜꯗꯥꯔꯤꯗ ꯃꯈꯣꯡ ꯌꯥꯟꯊꯗꯨꯅ ꯍꯥꯡꯂꯕ ꯑꯇꯤꯌꯥ ꯃꯥꯕꯨ ꯌꯦꯡꯗꯨꯅ ꯇꯨꯃꯤꯟ ꯐꯝꯂꯤ ꯋꯥ ꯉꯥꯡꯗ꯭ꯔꯕꯁꯨ ꯊꯃꯣꯏꯅꯨꯡꯗꯗꯤ ꯀꯧꯖꯔꯤ ꯃꯥꯒꯤ ꯄꯨꯟꯁꯤꯅ ꯍꯤꯡꯂꯤ ꯃꯈꯩꯗꯤ ꯀꯥꯎꯒꯦ ꯉꯝꯂꯔꯣꯏꯗꯕ ꯃꯇꯝ ꯑꯃꯒꯤ ꯃꯥꯒꯤ ꯄꯨꯟꯁꯤꯒꯤ ꯈꯣꯡꯂꯣꯏ ꯑꯅꯤꯗꯣ ꯑꯁꯨꯝꯅ ꯍꯥꯡꯂꯕ ꯑꯇꯤꯌꯥꯕꯨ ꯌꯦꯡꯗꯨꯅ ꯂꯩꯔꯤꯉꯩ ꯐꯖꯔꯕ ꯂꯩ ꯆꯔꯣꯡ ꯑꯃ ꯄꯥꯏꯗꯨꯅ ꯇꯐꯤꯡ ꯇꯐꯤꯡ ꯆꯦꯟꯁꯜꯂꯛꯏ ꯑꯇꯣꯟꯗꯣ ꯑꯗꯨꯒ ꯍꯥꯡꯂꯕ ꯑꯇꯤꯌꯥꯕꯨ ꯌꯦꯡꯗꯨꯅ ꯂꯩꯔꯤꯕ ꯃꯥꯒꯤ ꯃꯥꯃꯣ ꯏꯕꯣꯆꯧꯕꯕꯨ ꯇꯞꯅ ꯀꯧꯖꯔꯤ ꯃꯝꯆꯥ ꯃꯪꯗꯨꯅ ꯂꯩꯔꯝꯕ ꯏꯕꯣꯆꯧꯕꯗꯣ ꯑꯇꯣꯟꯅ ꯀꯧꯔꯛꯄꯗꯨꯗ ꯏꯄꯥ ꯄꯥꯈꯠꯅ ꯈꯨꯝꯂꯛꯏ ꯍꯥ ꯀꯔꯤ ꯍꯥꯏꯒꯦ ꯅꯪꯕꯣ ꯑꯇꯣꯟ ꯃꯈꯨꯠꯇ ꯄꯥꯏꯔꯤꯕ ꯂꯩꯗꯣ ꯊꯥꯡꯒꯠꯇꯨꯅ ꯍꯥꯏꯔꯤ ꯇꯨ ꯌꯦꯡꯉꯣ ꯀꯔꯤꯅꯣ ꯑꯗꯨꯕꯣ ꯂꯩꯅꯦ ꯂꯩ ꯀꯗꯥꯏꯗꯒꯤ ꯑꯗꯨꯕꯨꯔꯣ ꯂꯥꯏꯁꯪ ꯃꯌꯥꯗꯒꯤꯅꯤ ꯀꯔꯤ ꯇꯧꯅꯗꯣꯏꯅꯣ ꯂꯩꯗꯨꯕꯣ ꯑꯗꯨꯕꯨꯔꯣ ꯉꯁꯤꯁꯦ ꯆꯩꯔꯥꯎꯕ ꯅꯨꯃꯤꯠꯅꯦ ꯍꯥꯏꯌꯦ ꯑꯗꯨꯅꯅꯦ ꯍꯣꯔꯦꯟꯁꯤꯒꯤ ꯂꯩꯁꯦ ꯌꯨꯝꯒꯤ ꯀꯥ ꯃꯅꯨꯡꯗ ꯂꯩꯕ ꯂꯥꯏꯗꯣ ꯑꯗꯨꯗ ꯀꯠꯀꯅꯤ ꯍꯥꯏꯕ ꯑꯗꯨꯒꯤꯅꯦ ꯃꯃꯥꯅ ꯍꯦꯜꯂꯛꯏꯅꯦ ꯂꯥꯏꯗ ꯀꯠꯇꯣꯏꯅꯦ ꯍꯣꯔꯦꯟ ꯏꯕꯣꯆꯧꯕꯅ ꯇꯞꯅ ꯍꯥꯏꯔꯛꯂꯝꯃꯤ ꯍꯣꯏ ꯀꯠꯂꯣ